ꯇꯦꯕꯜꯗꯨꯗ ꯐꯝꯗꯨꯅ ꯄꯦꯄꯔꯗ ꯀꯔꯤ ꯀꯔꯤ ꯄꯥꯎ ꯌꯥꯎꯔꯤꯕ ꯍꯥꯏꯗꯨꯅ ꯌꯦꯡꯂꯤ꯫ ꯆꯟꯗꯝꯁꯤꯅꯤꯁꯨ ꯃꯅꯦꯒꯤ ꯃꯅꯥꯛꯇ ꯆꯪꯂꯛꯇꯨꯅ ꯀꯧꯔꯛꯏ꯫ ꯆꯅꯝꯅ, "ꯅꯦꯅꯦ꯫" ꯑꯌꯥꯡꯂꯩꯃꯅ, "ꯍꯥꯎ, ꯏꯃꯧ ꯇꯣꯝꯕꯤ, ꯀꯩꯗꯧꯔꯦ? ꯁ꯭ꯋꯥꯏꯁꯤ ꯑꯩꯒꯤ ꯏꯃꯥꯟꯅꯕꯤ ꯑꯃꯠꯇ ꯂꯩꯔꯣꯏꯗ꯭ꯔꯣ?" "ꯀꯩꯗꯧꯔꯒꯦꯅꯦ ꯍꯥꯏꯁꯤꯕꯣ?" "ꯁꯨꯝ ꯇꯤꯟꯅꯅꯤꯡꯕ꯫ ꯏꯊꯟꯇ ꯕꯣꯔꯤꯡ ꯌꯥꯝ ꯆꯨꯏꯌꯦ꯫ ꯑꯩꯒ ꯇꯤꯟꯅꯕ ꯌꯥꯗꯧꯕ ꯑꯝꯇ ꯄꯤꯕꯤꯌꯨꯕ ꯅꯦꯅꯦ꯫" ꯑꯌꯥꯡꯂꯩꯃ ꯅꯣꯛꯂꯒ, "ꯄꯤꯕꯤꯌꯨ ꯍꯥꯏꯁꯤꯅꯤ꯫ ꯏꯃꯧꯅꯕꯨ ꯍꯥꯏꯔꯗꯤ ꯄꯤꯊꯣꯛꯀꯦ꯫ ꯑꯩꯈꯣꯏ ꯊꯪꯅꯕꯒꯤꯅꯦ ꯅꯗꯣꯝꯆꯥꯁꯦ, ꯑꯁꯤꯒꯤ ꯃꯆꯥ ꯑꯃ ꯂꯩꯌꯦ꯫ ꯅꯪꯅꯕꯨꯗꯤ ꯈꯔ ꯍꯟꯅꯤ꯫ ꯑꯗꯣ ꯃꯥꯗꯣ ꯃꯕꯣꯛꯍꯣꯏꯗ ꯂꯩꯈꯤꯕꯅꯤ꯫ ꯂꯥꯛꯑꯅꯤ, ꯂꯥꯛꯑꯅꯤ, ꯂꯥꯛꯑꯅꯤ ꯍꯥꯏꯔꯛꯄꯅꯤ꯫ ꯑꯗꯨ ꯂꯥꯛꯄꯒ ꯍꯦꯛ ꯇꯤꯟꯅꯁꯤꯉꯥꯏꯗꯅ꯫" ꯆꯅꯝꯅ ꯑꯃꯨꯛ, "ꯍꯣꯏ, ꯌꯥꯏꯌꯦ꯫ ꯑꯗꯨꯅꯦꯅꯦ, ꯑꯩ ꯅꯤꯡꯊꯧꯀꯥꯕ ꯅꯨꯃꯤꯠꯇꯒꯤ ꯊꯕꯛ ꯆꯠꯂꯗꯧ ꯅꯠꯇ꯭ꯔꯣ?" ꯑꯌꯥꯡꯂꯩꯃꯅ, "ꯎꯝ, ꯆꯠꯂꯗꯧꯕꯅꯤ꯫ ꯑꯗꯣ ꯏꯃꯧ ꯇꯣꯝꯕꯤ, ꯅꯦꯅꯦ ꯋꯥ ꯍꯥꯏꯒꯦ ꯌꯦꯡꯉꯨ꯫ ꯃꯤ ꯑꯃꯒ ꯋꯥꯔꯤ ꯁꯥꯕ ꯃꯇꯝꯗꯅꯦ, ꯏꯪꯅ ꯆꯤꯛꯅ ꯁꯥꯕ ꯇꯝꯃꯨ꯫ ꯃꯤꯗꯨꯅ ꯀꯥꯏꯔꯛꯇ꯭ꯔꯤꯕ ꯃꯈꯩꯗꯤꯅꯦ, ꯅꯪꯁꯨ ꯕꯦꯕꯥꯔ ꯀꯥꯏꯕ ꯌꯥꯗꯦ꯫ ꯃꯤꯗꯨꯅ ꯍꯦꯛ ꯎꯁꯤꯜꯂꯛꯇ꯭ꯔꯕ, ꯃꯥꯅ ꯎꯁꯤꯜꯂꯛꯇꯕꯗꯣ, ꯑꯗꯨꯗꯒꯤ ꯗꯕꯜ ꯇꯥꯏꯝꯁ ꯅꯪꯅ ꯎꯁꯤꯠꯂꯣꯏꯗꯕꯅꯤ꯫ ꯑꯗꯨꯕꯨ ꯃꯤꯅ ꯀꯥꯏꯔꯛꯇ꯭ꯔꯤꯕ ꯃꯈꯩꯗꯤꯅꯦ, ꯑꯩꯈꯣꯏꯅ ꯀꯥꯏꯔꯨꯕ ꯌꯥꯗꯦꯀꯣ, ꯃꯤꯅ ꯋꯥ ꯃꯊꯛ ꯊꯪꯈꯤꯅꯤ꯫" ꯆꯅꯝꯅ ꯑꯃꯨꯛ, "ꯍꯣꯏꯅꯦꯅꯦ, ꯑꯗꯨꯕꯨ ꯑꯩꯉꯣꯟꯗꯕꯨ ꯀꯅꯥꯅ ꯍꯦꯟꯖꯤꯟ ꯉꯝꯗꯣꯏꯅꯣ? ꯑꯩꯁꯨ ꯆꯟꯗꯝꯁꯤꯅꯤꯅꯤ ꯀꯩꯅꯣ꯫" ꯑꯌꯥꯡꯂꯩꯃꯅ ꯑꯃꯨꯛ, "ꯑꯗꯨꯅꯤ, ꯑꯗꯨꯅꯤ꯫ ꯑꯗꯨꯅꯕꯨꯅꯦ, ꯅꯅꯦꯅ ꯅꯪ ꯃꯁꯤꯒꯤ ꯊꯕꯛꯁꯤꯗ ꯄꯨꯁꯤꯜꯂꯤꯕꯅꯦ꯫ ꯃꯇꯝ ꯑꯁꯨꯛ ꯁꯥꯡꯕꯁꯦ ꯅꯪ ꯁꯨꯝ ꯌꯨꯝꯗ ꯂꯩꯔꯗꯤ ꯋꯥꯅꯤ꯫ ꯑꯗꯨꯅ ꯑꯅꯧꯕ ꯃꯌꯥꯝ ꯑꯃ ꯊꯦꯡꯅꯍꯟꯒꯗꯧꯔꯤꯕꯅꯤ꯫" "ꯍꯣꯏꯅꯦꯅꯦ꯫" ꯃꯉꯥꯜꯁꯨ ꯀꯗꯣꯝꯗꯒꯤꯅꯣ ꯈꯪꯗꯦ, ꯐꯨꯠ ꯐꯥꯎꯖꯤꯜꯂꯛꯇꯨꯅ ꯋꯥꯔꯤ ꯁꯥꯔꯤꯕꯗꯨꯒꯤ ꯃꯔꯛꯇ ꯊꯠꯆꯤꯟꯗꯨꯅ ꯍꯪꯉꯛꯏ꯫ ꯃꯉꯥꯜꯅ ꯑꯃꯨꯛ, "ꯀꯩꯅꯣ, ꯃꯇꯝ ꯑꯁꯨꯛ ꯁꯥꯡꯕ ꯍꯥꯏꯕꯣ?" ꯑꯌꯥꯡꯂꯩꯃꯅ, "ꯑꯦ, ꯅꯪꯗꯤ ꯂꯨꯝꯐꯨ ꯇꯧꯔꯤꯕ꯭ꯔꯥ? ꯑꯗꯨꯗ ꯀꯔꯤ ꯍꯨꯒꯦ ꯍꯥꯏꯔꯤꯅꯣ?" ꯃꯉꯥꯜꯅ ꯑꯃꯨꯛ, "ꯃꯣꯝ, ꯑꯩꯕꯨ ꯑꯗꯨꯃꯥꯏ ꯍꯨꯗꯧ ꯃꯥꯟꯕ꯭ꯔꯣ? ꯑꯗꯣ ꯀꯩꯅꯣ ꯃꯇꯝ ꯀꯨꯏꯕ ꯍꯥꯏꯗꯨꯕꯣ?" ꯑꯌꯥꯡꯂꯩꯃꯅ ꯑꯃꯨꯛ, "ꯍꯣ, ꯆꯅꯝꯁꯦ, ꯏꯃꯧ ꯇꯣꯝꯕꯤꯁꯦ ꯈꯔ ꯀꯨꯏꯅ ꯂꯩꯍꯟꯈꯤꯒꯦ ꯇꯧꯕ꯫" ꯃꯉꯥꯜꯅ ꯑꯃꯨꯛ, "ꯂꯩꯍꯜꯂꯨ, ꯂꯩꯍꯜꯂꯨ꯫ ꯑꯗꯣ ꯌꯥꯝ ꯀꯨꯏꯅꯗꯤ ꯂꯩꯍꯜꯂꯅꯨ꯫ ꯒꯦꯠꯁꯦ ꯊꯣꯛꯄ ꯉꯝꯗ꯭ꯔꯦꯕ꯫" ꯆꯅꯝꯅ ꯑꯃꯨꯛ, "ꯂꯩꯕꯤꯔꯣꯏꯅ, ꯂꯩꯖꯅꯤꯡꯗꯦ꯫ ꯅꯣꯏ ꯁꯤꯗꯒ ꯑꯩ ꯌꯥꯝ ꯂꯩꯖꯅꯤꯡꯗꯦꯀꯣ꯫ ꯌꯥꯗꯕꯩ ꯂꯩꯕꯩ ꯋꯥꯅꯤ꯫" ꯃꯉꯥꯜꯅ ꯑꯃꯨꯛ, "ꯂꯩꯕꯤꯔꯅꯣ, ꯂꯩꯕꯤꯔꯅꯣ꯫ ꯑꯗꯣ ꯏꯇꯩꯃ, ꯅꯪ ꯂꯥꯛꯄꯗꯩ ꯊꯕꯛꯇꯤ ꯈꯔ ꯀꯣꯝꯃꯦ ꯑꯩ꯫ ꯑꯗꯨꯅ ꯂꯩꯈꯣꯗ꯫ ꯑꯩ ꯑꯗꯨꯝ ꯍꯨꯏ ꯑꯣꯏꯖꯔꯒꯦꯕ, ꯒꯦꯠꯁꯦ ꯁꯪꯖꯔꯒꯦꯕ꯫" ꯆꯅꯝꯅ ꯑꯃꯨꯛ, "ꯏꯁ, ꯑꯩꯁꯤꯕꯨ ꯅꯣꯏ ꯌꯨꯝꯁꯤꯗ ꯊꯕꯛ ꯇꯧꯅꯕ ꯂꯥꯛꯄ꯭ꯔꯣ? ꯉꯝꯗ꯭ꯔꯦ, ꯉꯝꯗ꯭ꯔꯦ, ꯅꯪ ꯑꯗꯨꯝ ꯇꯧꯍꯟꯒꯦ ꯈꯪꯉꯤ꯫ ꯂꯥꯛꯅꯕꯤꯌꯨ, ꯂꯥꯛꯅꯕꯤꯌꯨ꯫ ꯍꯣ, ꯁꯛꯊꯤꯕ, ꯅꯨꯄꯤ ꯐꯪꯗꯕꯧ꯫ ꯑꯇꯩ ꯍꯥꯏꯕꯗꯤ ꯍꯥꯏꯕꯅꯤ, ꯂꯥꯁꯀꯤ ꯋꯥꯍꯩꯗꯨꯗꯤ ꯁꯥꯎꯒꯦ ꯇꯧꯏꯀꯣ꯫ ꯍꯣ, ꯐꯪꯗꯕꯕꯨ ꯐꯪꯗꯕ ꯍꯥꯏꯕꯅꯤ, ꯐꯪꯗꯕꯧ꯫ ꯊꯃꯣꯏ ꯌꯥꯝ ꯅꯥꯏꯗ, ꯍꯥꯏꯔꯛꯀꯅꯨ꯫" ꯆꯅꯝꯅ, "ꯃꯦ, ꯑꯗꯨꯅꯤꯅꯦ, ꯑꯩꯈꯣꯏ ꯁ꯭ꯋꯥꯏꯁꯤꯕꯨ ꯈꯥ ꯋꯥꯡ ꯃꯅꯤꯡ ꯃꯃꯥꯡ ꯌꯨꯝꯁꯤꯡꯁꯦ ꯑꯝꯇ ꯀꯧꯅ ꯉꯥꯡꯅ ꯇꯧꯗ꯭ꯔꯤꯁꯦ?" ꯑꯌꯥꯡ ꯂꯩꯃꯅ ꯃꯔꯛ ꯊꯠꯇꯨꯅ ꯍꯥꯏꯔꯛꯏ, "ꯈꯪꯗꯦꯗ ꯑꯩꯁꯨ, ꯑꯗꯨꯝ ꯃꯥꯒꯤ ꯃꯥꯒꯤ ꯃꯊꯧ ꯇꯧꯅꯔꯒ ꯂꯩꯅꯩ, ꯃꯤꯒ ꯀꯌꯥ ꯑꯣꯟꯁꯤꯟꯅꯔꯒꯅꯦ ꯋꯥꯔꯤ ꯁꯥꯟꯅꯗꯦ꯫" ꯆꯅꯝꯅ ꯑꯃꯨꯛ, "ꯁꯤꯗꯤ ꯐꯠꯇꯦꯗ, ꯀꯥꯏꯗꯒꯤ ꯍꯌꯦꯡ ꯀꯩꯅꯣꯃ ꯍꯣ ꯍꯥ ꯇꯧꯔꯛꯄꯗ ꯃꯤ ꯀꯅꯥꯝ ꯂꯩꯔꯔꯣꯏ꯫" ꯑꯌꯥꯡ ꯂꯩꯃꯅ, "ꯂꯩꯇꯕ ꯅꯠꯇꯦꯅꯦꯍꯦ, ꯂꯩꯇ꯭ꯔꯤꯕꯅꯤ, ꯉꯝꯅ ꯉꯝꯅꯅꯕ ꯂꯣꯏꯅ ꯍꯣꯠꯅꯔꯤ꯫ ꯑꯩ ꯈꯛꯇꯅꯤ ꯃꯤ ꯈꯔ ꯀꯧꯅꯕ꯫ ꯃꯉꯥꯜ ꯍꯣꯏꯒꯗꯤꯅꯦ ꯀꯅꯥꯝꯇ ꯇꯤꯟꯅꯕ ꯅꯠꯇꯦ, ꯃꯨꯛꯅꯔꯒ ꯂꯩ꯫ ꯏ ꯄꯥꯎ ꯀꯅꯥꯝꯇ ꯐꯥꯎꯅꯗꯦ, ꯂꯩꯀꯥꯏꯁꯤꯗ ꯂꯩꯃꯤꯟꯅꯔꯁꯨ꯫ ꯈꯪꯖꯗ꯭ꯔꯦꯗ, ꯖꯥꯠ ꯖꯥꯠꯅꯤ꯫ ꯆꯥꯎꯈꯠꯂꯛꯑꯕꯅꯤꯅ ꯂꯩꯀꯥꯏ ꯇꯤꯟꯅꯗ꯭ꯔꯁꯨ ꯌꯥꯔꯦ ꯈꯟꯅꯔꯦ꯫ ꯍꯩ, ꯌꯥꯝ ꯁꯦꯡꯅ ꯍꯥꯏꯅꯨꯅꯦꯍꯦ, ꯃꯤꯅ ꯑꯃꯨꯛ ꯆꯩꯔꯛꯀꯅꯤ꯫ ꯍꯧꯖꯤꯛ ꯃꯇꯝꯁꯦ ꯑꯁꯦꯡꯕꯒ ꯍꯥꯏꯕ ꯌꯥꯗ꯭ꯔꯕꯅꯤ꯫" ꯆꯅꯝꯅ ꯑꯃꯨꯛ, "ꯁꯨꯝ ꯍꯥꯏꯕꯅꯤꯅꯦꯅꯦ, ꯆꯨꯝꯕꯨ ꯆꯨꯝꯗ꯭ꯔꯣ? ꯀꯩꯝ ꯀꯧꯅ ꯉꯥꯡꯅ ꯇꯧꯗ꯭ꯔꯕꯅꯤꯅ ꯊꯧꯗꯣꯛ ꯋꯥꯊꯣꯛꯁꯨ ꯆꯪꯅꯗ꯭ꯔꯦ, ꯌꯨꯝꯂꯣꯟꯅꯕ ꯐꯥꯎ ꯀꯧꯅꯗꯦ꯫ ꯍꯌꯦꯡ ꯐꯔꯛ ꯑꯃ ꯇꯥꯕꯗ ꯉꯥꯔꯤ ꯃꯇꯠ ꯑꯃ ꯐꯥꯎꯕ ꯂꯧꯅꯤꯡꯉꯥꯏ ꯂꯩꯔꯣꯏ, ꯃꯇꯦꯡ ꯑꯝꯇ ꯄꯥꯡꯕꯤꯌꯨ ꯐꯥꯎꯕꯅꯦ ꯂꯩꯔꯔꯣꯏ꯫" ꯑꯌꯥꯡ ꯂꯩꯃꯅ ꯑꯃꯨꯛ, "ꯍꯣꯏꯅꯦ, ꯌꯥꯔꯦ, ꯕꯖꯥꯔ ꯆꯠꯂꯨꯁꯤ꯫ ꯅꯪꯒꯤ ꯊꯕꯛ ꯆꯠꯄꯗꯅꯦ ꯁꯦꯠꯅꯅꯕ ꯐꯤꯔꯣꯜ ꯂꯩꯔꯨꯁꯤ꯫ ꯆꯥꯛ ꯏꯁꯤꯡꯁꯦ ꯑꯃꯨꯛꯇ ꯍꯣꯠꯅꯔꯨꯁꯤ ꯂꯥꯛꯑꯣ꯫" "ꯍꯣꯏꯅꯦꯅꯦ꯫" ꯇꯣꯝꯕꯤ ꯑꯣꯅꯤꯜꯕꯨ ꯀꯣꯏꯀꯧ ꯀꯧꯏ꯫ ꯇꯥꯃꯟꯗꯕꯗꯨꯗ ꯃꯆꯤꯡ ꯍꯥꯏꯒꯠꯂꯛꯑꯕꯅꯤ꯫ ꯇꯣꯝꯕꯤꯅ, "ꯍꯣ ꯏꯕꯨꯡꯉꯣ, ꯏꯕꯨꯡꯉꯣ!" "ꯀꯔꯤꯅꯣꯅꯦꯍꯦ ꯃꯁꯤꯕꯣ? ꯑꯁꯨꯛ ꯌꯥꯝ ꯀꯟꯅ ꯀꯧꯔꯁꯤ ꯐꯥꯎꯕ ꯈꯨꯝꯃꯛꯇꯦꯅꯦꯍꯦ꯫ ꯑꯉꯥꯡ ꯃꯆꯥ ꯁꯦꯟꯅꯕꯒꯅꯦ ꯆꯞ ꯍꯦꯛ ꯃꯥꯟꯅꯩ ꯑꯋꯣꯏꯕ ꯑꯩꯗꯤꯅꯦ꯫ ꯏꯆꯥ ꯅꯨꯄꯥ ꯑꯃꯈꯛ ꯄꯣꯛꯆꯕꯁꯦ ꯅꯥꯇ꯭ꯔꯪ ꯍꯦꯛ ꯆꯠꯂꯦꯕ꯫ ꯍꯣ ꯏꯃꯥꯒꯤ ꯑꯣꯅꯤꯜ, ꯁꯛ ꯐꯖꯕ, ꯄꯥꯈꯪ ꯑꯔꯤꯕꯧ, ꯆꯤꯔꯥꯏ ꯇꯥꯡ, ꯃꯤꯡꯁꯦꯜ ꯌꯦꯡꯕ ꯌꯥꯔꯕ ꯆꯤꯔꯥꯏ ꯄꯥꯟꯕ ꯏꯆꯥ ꯅꯨꯄꯥ, ꯄꯂꯦꯝ ꯅꯃꯥ ꯑꯩꯅ ꯀꯧꯔꯤꯁꯦ ꯇꯥꯔꯗꯤ ꯑꯃꯨꯛꯇꯗꯤ ꯈꯣꯡꯗꯣꯏꯕꯤꯔꯛꯎꯅꯦ ꯂꯋꯥꯏ ꯇꯥꯡ꯫ ꯇꯣꯝꯕꯅ, "ꯍꯩ, ꯃꯃꯥ, ꯀꯔꯤꯅꯣ ꯑꯌꯨꯛꯁꯤꯗ ꯏꯁꯧ ꯇꯧꯔꯝꯂꯤꯁꯤꯕꯣ? ꯉꯟꯇꯥꯅ ꯍꯦꯛꯇ ꯆꯠꯂꯣ, ꯆꯠꯂꯣ, ꯑꯩꯒꯤꯅꯦ ꯆꯥꯅ ꯊꯛꯅꯕꯗꯣ ꯄꯨꯊꯣꯔꯛꯑꯣ꯫ ꯍꯣ, ꯅꯆꯥꯅꯨꯄꯥꯗꯣ ꯀꯧꯕ ꯇꯥꯗꯤꯌꯦ, ꯑꯗꯨꯒꯤ ꯀꯧꯔꯝꯃꯤꯕ꯫ ꯑꯗꯨꯕꯨ ꯏꯔꯦꯟꯖꯅ ꯆꯪꯂꯒ ꯀꯧꯕ ꯌꯥꯗ꯭ꯔꯣ? ꯅꯣꯡꯉꯥꯟꯕꯒ ꯀ꯭ꯋꯥꯛꯀꯤ ꯑꯌꯥꯛꯄ ꯈꯣꯟꯖꯦꯜꯗꯧꯅ ꯀ꯭ꯋꯥꯛ ꯀ꯭ꯋꯥꯛ ꯈꯣꯡꯂꯤꯁꯤꯕꯣ? ꯏꯕꯦꯟ ꯏꯃꯣꯏꯅꯨꯅꯅꯦ ꯁꯣꯏꯗꯅ ꯁꯥꯎꯔꯝꯃꯅꯤꯀꯣ꯫" "ꯁꯥꯎꯅꯤꯡ ꯁꯥꯎꯖꯁꯅꯨ, ꯃꯥꯅ ꯁꯥꯎꯔꯒ ꯀꯩꯗꯧꯗꯣꯏꯅꯣ?" ꯇꯣꯝꯕꯅ ꯑꯃꯨꯛ, "ꯃꯁꯤ ꯅꯨꯄꯤꯁꯤꯗꯤꯕ, ꯅꯣꯡꯉꯥꯟꯕꯒ ꯏꯁꯧꯗ ꯃꯥꯡ ꯊꯥꯏ꯫ ꯃꯆꯥꯁꯦ ꯄꯥꯈꯪ ꯐꯥꯔꯕꯅꯤ ꯍꯥꯏꯕꯁꯤ ꯀꯩꯝ ꯈꯪꯗꯦꯅꯦꯍꯦ ꯃꯁꯦ꯫ ꯍꯣ, ꯁꯤꯗ ꯂꯩꯖꯔꯦ ꯃꯣꯏ ꯄꯥꯕꯨꯡꯒꯤ ꯆꯥꯁꯦ꯫ ꯅꯆꯥꯅꯨꯄꯥꯁꯦ ꯄꯥꯈꯪ ꯐꯥꯔꯦ ꯈꯪꯕꯗꯨꯅꯅꯤ ꯑꯩꯅ ꯏꯁꯧ ꯂꯥꯡꯉꯤꯁꯦ꯫ ꯌꯨꯝꯒꯤ ꯅꯨꯄꯤꯅ ꯏꯁꯧ ꯇꯧꯔꯗꯤꯅꯦ, ꯌꯨꯝꯗ ꯂꯟꯒ ꯑꯃꯠꯇ ꯆꯪꯗꯦ ꯍꯥꯏꯕꯅꯤ ꯃꯃꯥ꯫ ꯏꯁꯧ ꯇꯧꯅꯨ꯫ ꯑꯩꯁꯦ ꯃꯣꯏ ꯄꯥꯕꯨꯡꯒ ꯅꯆꯥ ꯆꯥꯎꯄꯣꯛꯁꯤꯒ ꯁꯦꯟꯅꯕꯗꯅꯦ ꯋꯥꯔꯦ ꯏꯁꯥꯁꯦ꯫ ꯃꯁꯥꯅ ꯈꯪꯅ ꯅꯨꯄꯤ ꯄꯨꯁꯜꯂꯛꯑꯣ ꯍꯥꯏꯕꯁꯤ ꯀꯌꯥꯝ ꯀꯥꯏꯔꯒꯦꯕ? ꯃꯇꯥꯡ ꯃꯇꯝꯁꯨ ꯆꯞ ꯆꯥꯔꯕꯅꯤꯅꯦ꯫ ꯅꯣꯏ ꯅꯨꯄꯤꯒꯤ ꯍꯧꯅꯕꯤ ꯄꯥꯈꯪ ꯈꯔ ꯐꯥꯖꯤꯜꯂꯛꯄꯒ ꯅꯨꯄꯤ ꯊꯤꯌꯨ ꯍꯥꯏꯕꯗꯣ ꯇꯥꯅꯤꯡꯗꯦ꯫ ꯊꯤꯅꯤꯡ ꯃꯇꯝꯗ ꯊꯤꯖꯅꯤꯅꯦꯍꯦ꯫ ꯑꯗꯨ ꯍꯦꯛꯇ ꯌꯥꯕ꯭ꯔꯣ ꯃꯣꯏ ꯄꯥꯕꯨꯡ? ꯆꯍꯤꯁꯦ ꯍꯥꯐ ꯁꯦꯟꯆꯨꯔꯤ ꯌꯧꯔꯛꯇꯧꯔꯕꯅꯦ꯫ ꯅꯆꯥꯁꯦ ꯆꯤꯔꯥꯏꯁꯨ ꯍꯟꯖꯤꯜꯂꯛꯑꯦꯗꯣ꯫ ꯃꯁꯤꯗ ꯊꯤꯅꯤꯡ ꯃꯇꯝꯗ ꯊꯤꯖꯅꯤꯗꯤ ꯀꯥꯏꯗ ꯌꯥꯗꯣꯏꯅꯣ? ꯑꯗꯨꯕꯨꯕ ꯃꯁꯥꯅ ꯈꯣꯏꯗꯥꯖꯕ, ꯄꯥꯝꯖꯗꯕ ꯑꯗꯨꯒꯨꯝꯕ ꯑꯣꯏꯔꯝꯅꯤꯅꯦꯍꯦ꯫ ꯌꯥꯝ ꯈꯟꯖꯤꯜꯂꯨꯅꯨ꯫ ꯃꯣꯏ ꯄꯥꯕꯨꯡꯁꯨꯅꯦ ꯑꯉꯥꯡ ꯌꯥꯝ ꯀꯟꯈꯠꯄꯤꯅꯨ꯫ ꯃꯣꯏ ꯄꯥꯕꯨꯡꯁꯨ ꯊꯦꯡꯅ ꯅꯌꯨꯝ ꯄꯥꯟꯕꯩ ꯅꯠꯇ꯭ꯔꯣ ꯍꯧꯖꯤꯛ ꯋꯥꯔꯤꯁꯦ? ꯅꯃꯥꯟꯅꯕ ꯃꯌꯥꯝꯗꯨꯒꯤꯗꯤ ꯌꯦꯡꯉꯨ, ꯃꯁꯨꯒꯤ ꯃꯁꯨꯁꯨ ꯊꯥꯡ ꯐꯥꯎꯕ ꯐꯪꯅꯈ꯭ꯔꯦ꯫ ꯑꯩꯅ ꯁꯣꯝꯗ ꯃꯧ ꯑꯅꯧꯕꯤ ꯁꯥꯗꯅ ꯂꯩꯔꯦꯗꯅ꯫ ꯇꯣꯝꯕꯅ ꯑꯃꯨꯛ, "ꯏꯍꯦ, ꯑꯩꯉꯣꯟꯗ ꯑꯃꯨꯛ ꯑꯣꯟꯁꯤꯜꯂꯛꯑꯕ꯭ꯔꯥ?" "ꯑꯣꯟꯁꯤꯟꯕꯒꯤ ꯋꯥ ꯅꯠꯇꯦꯅꯦ, ꯍꯥꯏꯕꯁꯨ ꯍꯥꯏꯕꯅꯤ꯫ ꯑꯩꯅ ꯅꯝꯗꯅ ꯐꯥꯔꯒꯅꯦ ꯆꯦꯜꯂꯝꯗ꯭ꯔꯗꯤ ꯍꯧꯖꯤꯛꯐꯥꯎ ꯃꯣꯏ ꯄꯥꯕꯨꯡꯁꯨꯅꯦ ꯅꯆꯥꯗꯣ ꯁꯟ ꯁꯥꯕꯗ ꯉꯥꯏꯈꯤꯅꯤ꯫" "ꯍꯩ, ꯂꯥꯡꯅꯨꯅꯦꯍꯦ, ꯑꯉꯥꯡ ꯇꯥꯅꯤ꯫" "ꯇꯥꯅꯤꯡ ꯇꯥꯁꯅꯨ, ꯃꯄꯥꯒꯤ ꯃꯑꯣꯡ ꯃꯇꯧ ꯂꯧꯏ, ꯃꯃꯥꯒꯤ ꯒꯨꯟ ꯃꯆꯦꯠ ꯑꯃ ꯐꯥꯎꯕ ꯌꯥꯎꯗꯅ ꯄꯣꯛꯂꯛꯄꯁꯤꯕꯨ ꯀꯔꯤꯅꯣꯕ?" "ꯍꯩ, ꯈꯪꯗꯦꯍꯦ, ꯑꯩꯉꯣꯟꯗ ꯍꯪꯉꯛꯀꯅꯨ꯫" "ꯅꯪꯅ ꯄꯣꯛꯄꯅꯤ, ꯃꯣꯏ ꯄꯥꯕꯨꯡꯒꯤ ꯁꯔꯨꯛꯇꯤ ꯌꯥꯎꯗ꯭ꯔꯕ꯭ꯔꯣ? ꯌꯥꯎꯗꯦ ꯍꯥꯏꯕ꯭ꯔꯣ? ꯑꯗꯨ ꯇꯥꯅꯤꯡꯗꯕ ꯋꯥꯗꯣ ꯌꯥꯝꯅ꯫" "ꯇꯥꯅꯤꯡꯉꯣꯏ, ꯇꯥꯅꯤꯡꯉꯣꯏ꯫ ꯃꯁꯤꯕꯨ ꯑꯩꯕꯨ ꯍꯣꯁꯄꯤꯇꯥꯜꯗ ꯑꯣꯟꯅꯔꯛꯑꯕ ꯖꯥꯠꯂꯣ, ꯃꯣꯏ ꯄꯥꯕꯣ? ꯍꯣ, ꯃꯣꯏ ꯄꯥꯕꯣ! ꯍꯣ, ꯃꯣꯏ ꯄꯥꯕꯨꯡ! ꯀꯔꯤꯔꯣ ꯀꯣꯏꯀꯧ ꯀꯧꯔꯤꯗꯨꯕꯣ? ꯀꯔꯤ ꯄꯥꯎꯒꯦ? ꯑꯩꯅ ꯅꯆꯥꯁꯦ ꯄꯣꯛꯂꯛꯀꯥꯟꯗ ꯍꯣꯁꯄꯤꯇꯥꯜꯗ ꯑꯉꯥꯡ ꯑꯣꯟꯅꯕꯩ ꯄꯥꯎꯒ ꯂꯩꯈꯤꯗꯕ꯭ꯔꯕ? ꯀꯔꯤꯅꯣ ꯃꯃꯥ, ꯋꯥꯁꯤ ꯌꯥꯝꯅ ꯉꯥꯡꯅꯒꯨꯝꯁꯤ꯫ ꯍꯥꯏꯔꯛꯑꯣꯃꯤ, ꯑꯣꯟꯅꯔꯝ ꯇꯥꯔꯦ ꯑꯩ ꯏꯆꯥꯁꯦ꯫ ꯇꯣꯝꯕꯅ ꯑꯃꯨꯛ, ꯍꯌꯨꯝ ꯁꯤꯗꯕ, ꯀꯔꯤ ꯃꯇꯧꯅꯣ ꯑꯩꯒꯤ ꯅꯨꯄꯤꯁꯤꯕꯣ? ꯃꯆꯥ ꯍꯥꯐ ꯁꯦꯟꯆꯨꯔꯤ ꯌꯩꯗꯧꯔꯕꯁꯤꯕꯨ ꯍꯧꯖꯤꯛꯇ ꯑꯣꯟꯅꯔꯛꯄ꯭ꯔꯥ ꯍꯪꯉꯤꯅꯦ ꯍꯩ꯫ ꯑꯣꯅꯤꯜ ꯆꯥ ꯀꯞꯇꯨ ꯄꯥꯏꯔꯒ ꯊꯣꯛꯂꯛꯏ꯫ ꯃꯃꯥꯒ ꯃꯄꯥꯒ ꯖꯨꯔꯤ ꯃꯈꯥꯗ ꯐꯝꯂꯒ ꯑꯋꯥꯏ ꯑꯈꯨꯝ ꯇꯧꯅꯕꯗꯨ ꯎꯕꯗ ꯃꯥꯗꯤ ꯋꯥꯔꯦ꯫ ꯑꯣꯅꯤꯜꯅ, ꯄꯥꯕꯨꯡ, ꯏꯃꯥ, ꯀꯩꯅꯣ ꯁ꯭ꯋꯥꯏꯗ ꯀꯦꯅꯔꯤꯁꯤꯕꯣ? ꯀꯦꯅꯒꯦꯁꯨ ꯏꯃꯨꯡꯗ ꯀꯦꯅꯔꯨꯆꯣ꯫ ꯇꯣꯝꯕꯤꯅ ꯑꯃꯨꯛ, ꯍꯩ, ꯃꯍꯥꯆꯟꯗꯥꯟ, ꯅꯪ ꯀꯥꯏ ꯆꯠꯂꯨꯒꯦ? ꯉꯁꯥꯏꯗꯒꯤ ꯀꯧꯕꯕꯨ ꯁꯨꯡꯇꯥ ꯇꯥꯗꯦꯅꯦ ꯍꯩ꯫ ꯍꯣ, ꯃꯅꯤꯡ ꯆꯪꯉꯨꯕ꯫ ꯀꯔꯤꯅꯣ ꯈꯪꯗꯦꯕ, ꯀꯣꯏꯀꯧ ꯀꯧꯕꯗꯨꯗꯅꯦ ꯇꯥꯅꯤꯡꯗꯗꯅ ꯍꯦꯛ ꯈꯨꯝꯗꯕ꯫ ꯃꯤꯅ ꯈꯨꯝꯗ꯭ꯔꯦ ꯍꯥꯏꯔꯗꯤ ꯀꯧꯔꯨꯔꯅꯨꯗꯅ꯫ ꯑꯩꯗꯤ ꯅꯪ ꯇꯥꯗꯕꯒꯤ ꯈꯨꯝꯃꯛꯇꯕꯣꯏ ꯈꯜꯂꯤ꯫ ꯑꯗꯨꯒꯗꯤ ꯇꯥꯅ ꯇꯥꯅ ꯈꯨꯝꯗ꯭ꯔꯤꯕꯣꯏꯔꯦ ꯏꯆꯥꯗꯤ꯫ ꯀꯃꯥꯏ ꯈꯨꯝꯗꯣꯏꯅꯣ? ꯀꯧꯔꯤꯅꯦꯅ ꯏꯆꯥ ꯅꯨꯄꯥ ꯅꯨꯡꯁꯤꯕ, ꯇꯣꯝꯄꯣꯛ ꯀꯥꯏꯗ ꯀꯧꯔꯗꯤ ꯐꯩ꯫ ꯑꯗꯨ ꯅꯠꯇꯦ, ꯆꯤꯔꯥꯏ ꯇꯥꯡꯕ, ꯑꯔꯤꯕ ꯀꯧꯔꯛꯏꯅꯦ꯫ ꯍꯣ, ꯅꯃꯤꯡꯗꯣ ꯑꯁꯦꯡꯕ ꯀꯧꯕꯅꯤ꯫ ꯅꯪ ꯅꯃꯥꯁꯤ ꯀꯌꯥꯝ ꯀꯨꯏꯅ ꯑꯣꯠꯀꯦ ꯍꯥꯏꯔꯤꯕꯅꯣ? ꯏꯃꯥ, ꯑꯩꯀꯣ, ꯑꯩ ꯍꯥꯏꯁꯤꯅꯤ꯫ ꯀꯔꯤꯅꯣ ꯁꯤꯕꯣ? ꯑꯩꯅ ꯑꯣꯏꯅꯤꯡꯗꯅ ꯑꯣꯏꯕ꯭ꯔꯣ ꯁꯤꯕꯣ? ꯐꯪꯗꯕꯩ ꯅꯠꯇ꯭ꯔꯣ ꯁꯤꯗ ꯁꯨꯝ ꯍꯪꯉꯤꯁꯦ ꯀꯩꯒꯤꯅꯣꯕ? ꯇꯣꯝꯕꯅ ꯑꯃꯨꯛ, ꯍꯩ, ꯌꯥꯔꯦ ꯃꯃꯥ, ꯅꯪꯁꯨ ꯍꯦꯟꯃꯜꯂꯦ꯫ ꯅꯆꯥꯅ ꯈꯪꯅ ꯇꯧꯖꯔꯛꯀꯅꯤꯅꯦ ꯍꯩ꯫ ꯑꯣꯅꯤꯜꯅ ꯑꯃꯨꯛ, ꯑꯗꯨꯅꯦ ꯕꯕꯥ, ꯈꯤꯇꯁꯨ ꯍꯥꯏꯌꯣꯕ꯫ ꯏꯃꯥꯁꯦ ꯀꯔꯤꯅꯣ ꯈꯪꯗꯦ, ꯄꯉꯥꯡꯗ ꯉꯥꯡꯉꯤ꯫ ꯏꯃꯥꯅꯦꯅ ꯏꯁꯧꯗ ꯇꯧꯏ꯫ ꯑꯁꯤꯕꯨ ꯀꯃꯥꯏ ꯂꯧꯔꯛꯏꯅꯣ? ꯊꯥꯏꯅꯗꯤ ꯌꯥꯝ ꯏꯪ ꯇꯞꯈꯤꯕꯅꯤ꯫ ꯈꯪꯗꯦ, ꯍꯧꯖꯤꯛꯅ ꯀꯝꯗꯧꯔꯤꯅꯣ? ꯇꯣꯝꯕꯤꯅ ꯑꯃꯨꯛ, ꯀꯔꯤ ꯃꯄꯥꯅꯣ ꯁꯤꯕꯣ? ꯃꯆꯥꯁꯦ ꯄꯥꯈꯪ ꯁꯥꯔꯤ ꯑꯣꯜꯂꯦ, ꯈꯔꯁꯨ ꯒ꯭ꯌꯥꯟ ꯇꯥꯅꯅꯕ ꯍꯥꯏꯌꯨꯗꯅ꯫ ꯇꯣꯝꯕꯅ ꯑꯃꯨꯛ, ꯍꯣꯏꯅꯦ ꯍꯩ, ꯍꯥꯏꯒꯦ꯫ ꯆꯠꯂꯣ, ꯆꯥꯛ ꯊꯣꯡꯖꯔꯨꯔꯣ꯫ ꯅꯆꯥꯁꯦ ꯊꯕꯛ ꯆꯠꯄ ꯊꯦꯡꯈꯤꯅꯤ꯫ ꯇꯣꯝꯕꯤꯅ ꯑꯃꯨꯛ, ꯉꯝꯗ꯭ꯔꯦ, ꯉꯝꯗ꯭ꯔꯦ, ꯊꯣꯡꯉꯣꯏꯅꯅꯦ ꯉꯁꯥꯏꯗꯒꯤ ꯊꯣꯡꯗ꯭ꯔꯤꯕꯅꯤ꯫ ꯉꯁꯤꯗꯒꯤꯗꯤꯅꯦ ꯅꯄꯥ ꯅꯆꯥꯅ ꯆꯥꯛꯈꯨꯝ ꯄꯥꯟꯅꯗꯧꯅꯤ꯫ ꯑꯩ ꯍꯥꯏꯔ ꯄꯣꯊꯥꯔꯅꯤ꯫ ꯇꯣꯝꯕꯅ ꯑꯃꯨꯛ, ꯍꯣ ꯍꯣ ꯍꯣ, ꯏꯕꯨꯡꯉꯣ, ꯅꯪ ꯊꯣꯡꯉꯨꯀꯣ꯫ ꯏꯄꯥꯗꯤ ꯀꯌꯥ ꯀꯩꯗꯧꯗꯦ꯫ ꯑꯣꯅꯤꯜꯅ ꯑꯃꯨꯛ, ꯍꯧꯔꯦꯗꯣ ꯃꯣꯏ ꯃꯇꯩ ꯃꯅꯥꯎꯒꯤ ꯀꯗꯔꯁꯦ꯫ ꯑꯁꯤꯗꯗꯤ ꯑꯩꯅ ꯏ ꯍꯥꯏꯒꯠꯂꯛꯇꯣꯏꯁꯦ꯫ ꯇꯣꯝꯕꯤꯅ ꯑꯃꯨꯛ, ꯅꯨꯄꯤ ꯊꯤꯕ ꯌꯥꯗ꯭ꯔꯕꯗꯤꯅꯦ, ꯄꯨꯖꯥꯔꯤꯁꯦ ꯅꯪꯅ ꯑꯗꯨꯝ ꯑꯣꯏꯕ ꯇꯥꯕ, ꯅꯨꯄꯤ ꯍꯦꯛ ꯊꯤꯔꯛꯇ꯭ꯔꯤ ꯐꯥꯎꯕ꯫ ꯑꯣꯅꯤꯜꯗꯨ ꯃꯊꯟꯇ ꯁꯣꯜꯂꯤ꯫ ꯂꯦꯝꯍꯧꯔꯤꯕ ꯄꯨꯟꯁꯤ ꯃꯇꯦꯛꯁꯦ ꯆꯥꯛꯈꯨꯝꯗ ꯂꯣꯏꯗꯧꯔꯕ ꯀꯩꯅꯣꯝ ꯇꯧꯔꯦꯗ, ꯑꯣꯅꯤꯜ ꯅꯪ꯫ ꯇꯣꯝꯕꯤꯅ ꯑꯃꯨꯛ, "ꯂꯣꯏ ꯇꯥꯕꯅꯤ꯫ ꯑꯩꯅ ꯍꯥꯏꯅꯔꯤꯕ ꯅꯨꯄꯤꯁꯦ ꯀꯌꯥꯗꯤ ꯌꯥꯝꯃꯦ ꯌꯦꯡꯉꯣ꯫ ꯅꯪꯅ ꯄꯥꯝꯗꯦꯅ ꯁꯨꯝ ꯂꯩꯕ ꯅꯠꯇ꯭ꯔꯣ? ꯅꯋꯥꯅ ꯃꯔꯣꯜ ꯑꯃ ꯄꯦꯠꯂꯤꯕ, ꯅꯇꯨꯅ ꯃꯔꯣꯜ ꯑꯃ ꯈꯜꯂꯤꯕ꯫ ꯑꯗꯨꯅꯗꯤꯅꯦ, ꯄꯨꯖꯥꯔꯤ ꯑꯣꯏꯌꯨ꯫" "ꯄꯥꯝꯗꯕꯒꯤꯅꯦ, ꯄꯥꯝꯗꯕꯒꯤ꯫ ꯏꯃꯥꯒ ꯂꯩꯃꯤꯟꯅꯧꯗꯧ ꯅꯠꯇꯤꯌꯦ, ꯑꯩꯒ ꯂꯩꯃꯤꯟꯅꯗꯧꯅꯦ, ꯈꯪꯉꯕ? ꯍꯌꯦꯡ ꯃꯣꯠ ꯆꯥꯟꯅꯗ꯭ꯔꯒ ꯄꯪꯈꯠꯇ ꯈꯠꯅꯕꯗꯣ ꯄꯥꯝꯕ꯭ꯔꯣ?" ꯇꯣꯝꯕꯅ ꯑꯃꯨꯛ, "ꯆꯨꯝꯃꯤ, ꯆꯨꯝꯃꯤ, ꯏꯆꯥꯅ ꯍꯥꯏꯕ꯫ ꯑꯁꯤꯁꯨꯅꯦ, ꯐꯖꯅ ꯈꯟꯗꯧꯅꯤ꯫ ꯅꯨꯡꯁꯤꯅ ꯄꯨꯔꯛꯄ ꯑꯩ ꯐꯥꯎꯕ ꯅꯃꯥꯁꯦ ꯀꯥꯏꯅꯊꯣꯛꯅꯤꯡꯂꯕꯅꯤ꯫" ꯇꯣꯝꯕꯤꯅ ꯑꯃꯨꯛ, "ꯍꯔꯦ, ꯑꯩꯒ ꯀꯥꯏꯅꯅꯤꯡ ꯂꯩꯔꯤꯕꯅꯤꯀꯣ꯫ ꯐꯔꯦ ꯀꯩꯅꯣ, ꯀꯥꯏꯅꯊꯣꯛꯁꯤ꯫ ꯆꯦ ꯄꯨꯔꯛꯎ ꯅꯨꯄꯥ ꯃꯆꯥ, ꯅꯄꯥꯁꯦ ꯀꯥꯏꯅꯊꯣꯛꯀꯦ ꯍꯧꯖꯤꯛ, ꯁꯍꯤ ꯇꯧꯅꯒꯦ꯫" ꯑꯣꯅꯤꯜꯅ ꯑꯃꯨꯛ, "ꯇꯥꯅꯤꯡꯗ꯭ꯔꯦꯍꯦ, ꯑꯩ ꯆꯥꯛ ꯊꯣꯡꯉꯨꯔꯒꯦ꯫ ꯅꯣꯏ ꯑꯅꯤꯁꯤꯗꯤꯕ, ꯑꯩ ꯃꯥꯡꯗ ꯂꯦꯟꯅꯕ ꯑꯣꯏꯅꯕꯗꯣ ꯇꯧꯔꯅꯣꯕ꯫" ꯇꯣꯝꯕꯤꯅ ꯑꯃꯨꯛ, "ꯀꯜꯂꯛꯄ꯭ꯔꯣ? ꯍꯣ, ꯀꯜꯂꯛꯄ꯭ꯔꯣ ꯏꯆꯥ ꯏꯕꯨꯡꯉꯣ? ꯁꯨꯃꯥꯏꯅ ꯇꯧꯅꯅꯕꯅꯤ ꯅꯨꯄꯤ ꯊꯤꯌꯨ ꯍꯥꯏꯔꯤꯗꯣ꯫" ꯑꯣꯅꯤꯜꯗꯣ ꯃꯥꯅ ꯊꯣꯛꯄ ꯑꯃ ꯂꯥꯎ ꯂꯥꯎꯗꯨꯅ ꯆꯪꯂꯒ ꯆꯥꯛ ꯊꯣꯡꯕ ꯆꯪꯈ꯭ꯔꯦ꯫ ꯃꯃꯥꯒ ꯃꯄꯥꯒ ꯑꯣꯟꯁꯤꯟꯅꯗꯨꯅ ꯅꯣꯛꯇꯨꯅ ꯂꯩꯍꯧꯏ꯫ ꯆꯅꯝꯒ ꯑꯌꯥꯡ ꯂꯩꯃꯒꯗꯨ ꯕꯖꯥꯔꯗ ꯄꯣꯠ ꯆꯩ ꯂꯩꯕ ꯂꯥꯛꯂꯤ꯫ ꯗꯨꯀꯥꯟꯁꯤꯡ ꯑꯗꯨ ꯃꯊꯪ ꯃꯊꯪ ꯆꯪꯗꯨꯅ ꯄꯣꯠ ꯆꯩꯁꯤꯡ ꯑꯗꯨ ꯂꯩꯔꯤ꯫ ꯀꯨꯔꯇꯤ ꯌꯣꯜꯂꯤꯕ ꯑꯗꯨꯗ ꯆꯪꯉꯤ꯫ ꯑꯌꯥꯡ ꯂꯩꯃꯅ, "ꯏꯃꯧ ꯇꯣꯝꯕꯤ, ꯁꯤꯒꯤ ꯀꯨꯔꯇꯤꯁꯦ ꯏꯃꯧꯗ ꯂꯤꯠꯂꯗꯤ ꯌꯥꯝ ꯐꯖꯅꯤꯕꯨ, ꯁꯤꯁꯨ ꯂꯩꯈꯤꯁꯤꯗꯅ꯫" ꯆꯅꯝꯅ, "ꯑꯁ, ꯅꯦꯅꯦ, ꯌꯥꯔꯦꯕ, ꯑꯁꯨꯛ ꯌꯥꯝ ꯂꯩꯔꯁꯤꯗꯤ ꯂꯩꯕꯤꯔꯅꯨ, ꯄꯩꯁꯥꯒ ꯑꯥ ꯌꯧꯔꯝꯂꯅꯤ꯫ ꯏꯃꯧꯒꯤꯕꯨ ꯀꯩꯗꯧꯒꯦ, ꯂꯩꯊꯣꯛꯇꯧꯔꯤꯕꯅꯤ꯫ ꯁꯤꯁꯦ, ꯌꯦꯡꯉꯨꯁꯤ ꯑꯃꯨꯛꯇ꯫" ꯗꯨꯀꯥꯟ ꯃꯄꯨ ꯑꯗꯨꯅ, "ꯌꯥꯝ ꯄꯛꯆꯅꯤꯌꯦ ꯏꯆꯜꯗ ꯂꯤꯠꯂꯗꯤ꯫ ꯁꯤꯗꯤ ꯇꯥꯕꯤꯔꯒꯦ꯫ ꯂꯩꯈ꯭ꯔꯣ꯫ ꯏꯆꯟꯗꯤ ꯃꯁꯛꯅ ꯃꯁꯛ ꯐꯖꯔꯤꯕ, ꯁꯦꯠꯊꯣꯛ ꯆꯥꯊꯣꯛꯄꯗꯁꯨ ꯑꯣꯟꯊꯣꯛꯅ ꯐꯖꯈ꯭ꯔꯅꯤꯗ꯫" ꯑꯌꯥꯡ ꯂꯩꯃꯅ ꯑꯃꯨꯛ, "ꯑꯗꯨꯅꯦ ꯑꯩꯅ ꯍꯥꯏꯕꯗ ꯊꯥꯖꯗꯦꯕ꯫ ꯆꯥꯕ꯭ꯔꯥ ꯌꯦꯡꯉꯨꯔꯣ, ꯑꯁꯤꯗ ꯇ꯭ꯔꯥꯌꯦꯜ ꯔꯨꯝꯁꯤꯗ ꯆꯪꯂꯒ꯫" ꯆꯅꯝꯅ ꯑꯃꯨꯛ, "ꯍꯣꯏ ꯅꯦꯅꯦ꯫" ꯉꯥꯏꯍꯥꯛ ꯂꯩꯔꯒ ꯊꯣꯛꯂꯛꯏ꯫ ꯆꯅꯝꯅ, "ꯅꯦꯅꯦ, ꯆꯥꯔꯦ꯫" "ꯑꯗꯨꯅꯤꯗꯅ, ꯀꯌꯥ ꯍꯥꯏꯗꯣꯏꯅꯣ ꯏꯕꯨꯡꯉꯣ, ꯄꯣꯠꯁꯤꯁꯨ ꯐꯅꯌꯥꯝ ꯂꯧꯔꯦ, ꯈꯔ ꯇꯥꯔꯣꯗꯅ꯫" ꯗꯨꯀꯥꯟ ꯃꯄꯨ ꯑꯗꯨꯅ ꯑꯃꯨꯛ, "ꯇꯥꯒꯦꯅꯦꯅꯦ, ꯏꯅꯦꯒꯤ ꯅꯆꯥꯅꯨꯄꯤꯁꯦ ꯎꯕꯗ ꯄꯣꯠ ꯃꯃꯜꯒꯁꯦ ꯌꯥꯝ ꯍꯥꯏꯕ ꯉꯝꯗ꯭ꯔꯦꯗ꯫" ꯂꯩꯕ ꯌꯥꯕ ꯂꯩꯔꯤ ꯑꯌꯥꯡ ꯂꯩꯃꯗꯨꯅ ꯃꯃꯧꯒꯤꯅꯦꯅ ꯑꯃꯨꯛꯇꯣꯏꯕ ꯕꯖꯥꯔꯗꯨ ꯊꯥꯡꯒꯛꯄꯒ ꯆꯞ ꯃꯥꯟꯅꯒꯗꯧꯔꯦ꯫ ꯑꯌꯥꯡ ꯂꯩꯃꯅ, "ꯏꯃꯧ ꯇꯣꯝꯕꯤ, ꯑꯁꯤꯗꯩ ꯐꯨꯔꯤꯠꯁꯦ ꯑꯃꯨꯛꯇ ꯈꯜꯂꯨꯁꯤ ꯂꯥꯎ꯫" ꯆꯅꯝꯅ ꯑꯃꯨꯛ, "ꯑꯁ, ꯅꯦꯅꯦ, ꯀꯩꯅꯣ, ꯋꯥꯔꯦꯗ ꯑꯩꯕꯣ꯫" "ꯍꯩ, ꯋꯥꯕꯒ ꯌꯥꯈꯤꯔꯣꯏꯅꯦꯍꯦ꯫ ꯑꯁꯤ ꯍꯦꯛ ꯂꯩꯕ ꯂꯣꯏꯕꯒ ꯐꯥꯁ ꯐꯨꯗꯁꯤꯗ ꯆꯪꯉꯒ ꯀꯩꯅꯣꯝ ꯆꯥꯈꯤꯁꯤ꯫" ꯆꯅꯝꯅ, ꯄꯣꯠꯌꯥꯝꯁꯤꯒ꯫ ꯒꯥꯔꯤ ꯌꯧꯔꯛꯇꯧꯔꯕꯅꯦ, ꯒꯥꯔꯤꯅ ꯂꯣꯏ ꯄꯨꯈ꯭ꯔꯗꯧꯁꯤꯕꯨ꯫ ꯑꯩꯗꯤꯕ, ꯅꯦꯅꯦꯁꯤꯗꯤ꯫ ꯌꯥꯔꯦ, ꯋꯥ ꯉꯥꯡ ꯂꯩꯔꯅꯨ, ꯃꯤꯅ ꯍꯥꯟꯈꯤꯕ ꯇꯥꯔꯦ, ꯂꯥꯛꯑꯣ꯫" ꯐꯤꯔꯣꯜꯗꯨ ꯃꯈꯜ ꯃꯈꯜ ꯄꯨꯊꯣꯛꯏ, ꯀꯣꯏꯌꯦꯡ ꯌꯦꯡꯂꯤ꯫ ꯑꯁꯣꯝꯒꯤ ꯗꯨꯀꯥꯟꯗꯨꯗ ꯐꯖꯕ ꯑꯃꯃꯨꯛ ꯎꯔꯦ꯫ ꯑꯌꯥꯡꯂꯩꯃꯅ, "ꯏꯃꯧꯇꯣꯝꯕꯤ, ꯅꯪ ꯁꯤꯗ ꯈꯜꯂꯝꯃꯨꯀꯣ, ꯅꯦꯅꯦ ꯁꯤꯗ ꯀꯩꯅꯣꯃꯇ ꯌꯦꯡꯉꯨꯈꯤꯒꯦ꯫" ꯆꯅꯝꯅ, "ꯑꯁ, ꯅꯦꯅꯦ, ꯉꯥꯏ," ꯍꯥꯏꯕꯒ ꯅꯪꯍꯧꯗꯦ, ꯄ꯭ꯔꯞ ꯄ꯭ꯔꯞ ꯆꯠꯈ꯭ꯔꯦ꯫ ꯆꯅꯝꯗꯨ ꯐꯤꯔꯣꯜꯗꯨ ꯈꯜꯂꯤ, ꯃꯤꯔꯔꯗꯨꯗ ꯆꯪꯁꯤꯜꯂꯒ ꯄꯛꯆꯕ ꯑꯃꯨꯛ ꯌꯦꯡꯉꯤ꯫ ꯎꯔꯦ, ꯂꯥꯏ ꯈꯨꯔꯨꯝꯕ ꯅꯨꯃꯤꯠꯇ ꯊꯦꯡꯅꯈꯤꯕ ꯃꯍꯥꯛꯇꯣ, ꯅꯥꯀꯟꯗ ꯅꯨꯄꯤ ꯑꯃ ꯂꯦꯞꯂꯤꯕꯗꯨꯒ ꯅꯣꯛ ꯅꯣꯛꯇꯨꯅ ꯐꯨꯔꯤꯠ ꯈꯜꯂꯤꯕꯗꯨ꯫ ꯈꯪꯍꯧꯗꯅ ꯆꯅꯝꯗꯨ ꯃꯥ ꯎꯔꯨꯕꯗꯒꯤ ꯄꯨꯡꯁꯣꯟ ꯁꯣꯟꯊꯈ꯭ꯔꯦ꯫ ꯃꯥꯅ ꯑꯃꯨꯛꯇꯪ ꯑꯣꯏꯔꯕꯁꯨ ꯎꯅꯤꯡꯂꯝꯕ ꯁꯛꯇꯝꯗꯣ ꯉꯁꯤꯗꯤ ꯂꯝꯂꯥꯟꯕꯤ ꯑꯃꯒ ꯅꯣꯛꯇꯨꯅ ꯋꯥꯔꯤ ꯁꯥꯕꯗꯨ ꯎꯕꯗ ꯊꯃꯣꯏ ꯍꯦꯟꯅ ꯀꯥꯏꯈ꯭ꯔꯦ꯫ ꯃꯃꯤꯠ ꯀꯨꯞꯇꯕ ꯃꯈꯩ ꯌꯦꯡꯂꯤ꯫ ꯅꯨꯄꯥꯗꯨꯁꯨ ꯍꯥꯏꯐꯦꯠ ꯑꯣꯟꯊꯣꯔꯛꯄꯗ ꯎꯔꯦ ꯆꯅꯝꯗꯣ꯫ ꯏꯉꯛ ꯉꯛꯏ ꯃꯥꯁꯨ, ꯃꯥꯏꯊꯣꯡꯗꯨꯗ ꯅꯣꯛꯄꯒꯤ ꯃꯃꯤꯁꯨ ꯇꯥꯗꯦ꯫ ꯑꯃꯨꯛꯇ ꯎꯈꯤꯗ꯭ꯔꯤꯕ ꯑꯃꯒꯨꯝ ꯂꯦꯞꯇꯨꯅ ꯑꯗꯨꯃꯛ ꯌꯦꯡꯂꯤ꯫ ꯆꯅꯝ ꯃꯄꯤꯗꯨ ꯇꯨꯃꯤꯟꯅ ꯀꯅꯥ ꯎꯗꯅꯕ ꯂꯣꯠꯅ ꯇꯩꯊꯣꯛꯏ꯫ ꯑꯗꯨꯒ ꯐꯨꯔꯤꯠꯇꯨ ꯁꯠ ꯁꯠ ꯄꯦꯛ ꯇꯧꯍꯟꯅꯅꯕ ꯍꯣꯠꯅꯔꯤ꯫ ꯉꯁꯥꯏꯗꯒꯤ ꯃꯃꯤꯠ ꯀꯨꯞꯇꯅ ꯌꯦꯡꯗꯨꯅ ꯂꯩꯔꯝꯕ ꯅꯨꯄꯥ ꯑꯗꯨꯅ ꯍꯥꯏꯐꯦꯠ ꯃꯅꯥꯛꯇ ꯆꯪꯁꯤꯜꯂꯛꯇꯨꯅ ꯍꯥꯏꯔꯛꯏ, "ꯁꯣꯝꯁꯦ ꯍꯤꯌꯥꯡꯊꯥꯡꯗ ꯊꯦꯡꯅꯈꯤꯕꯗꯣ ꯅꯠꯇ꯭ꯔꯣ?" ꯆꯅꯝ ꯀꯩꯝ ꯈꯨꯝꯗꯦ, ꯇꯨꯃꯤꯟꯅ ꯂꯩ꯫ ꯅꯨꯄꯥꯗꯨꯅ ꯑꯃꯨꯛꯁꯨ, "ꯑꯣꯟꯅꯔꯕ ꯃꯥꯜꯂꯦ, ꯁꯥꯎꯅꯨꯀꯣ꯫ ꯑꯩꯅ ꯎꯈꯤꯕ ꯃꯤ ꯑꯃ ꯁꯨꯝ ꯃꯥꯟꯕ, ꯑꯗꯨꯗ ꯍꯪꯖꯕꯅꯤ꯫" ꯆꯅꯝꯅ ꯇꯦꯟꯇꯛꯅ ꯄꯥꯎꯈꯨꯝ ꯄꯤꯔꯛꯏ, "ꯀꯩꯁꯨ ꯀꯥꯏꯗꯦꯗ꯫" ꯄꯦꯛ ꯇꯧꯕ ꯂꯣꯏꯕ ꯉꯥꯏꯕꯗ ꯑꯋꯥꯕ ꯑꯣꯏꯔꯦ, ꯃꯤꯁꯨ ꯆꯤꯟꯕꯒ ꯂꯣꯏꯕ ꯅꯥꯏꯗꯦ꯫ ꯅꯨꯄꯥꯗꯨ ꯑꯃꯨꯛꯀꯁꯨ ꯍꯥꯏꯔꯛꯏ, "ꯃꯤꯡ ꯑꯃꯨꯛꯇ ꯍꯥꯏꯕꯤꯔꯝꯕ ꯌꯥꯒꯗ꯭ꯔꯥ? ꯀꯩ ꯂꯝꯗꯩ ꯑꯣꯏꯔꯕꯅꯣ?" ꯇꯔꯨ ꯇꯔꯨ ꯀꯞꯂꯨꯕꯒꯤ ꯉꯥꯡꯂꯤꯕ ꯃꯤꯠꯁꯅꯥ ꯑꯅꯤꯗꯨꯅ ꯌꯦꯡꯂꯛꯏ ꯂꯦꯞꯂꯤꯕ ꯅꯨꯄꯥꯗꯨꯗ꯫ ꯋꯥ ꯑꯃꯠꯇ ꯃꯆꯤꯟꯗꯒꯤ ꯊꯣꯛꯂꯛꯈꯤꯗ꯭ꯔꯦ꯫ ꯃꯥꯒꯤ ꯃꯑꯣꯡꯗꯨ ꯎꯕꯗ ꯅꯨꯄꯥꯗꯨꯅ, "ꯑꯩꯒꯤ ꯃꯤꯡꯅ," ꯃꯃꯤꯡ ꯍꯥꯏꯒꯦꯅ ꯇꯧꯕꯒ ꯅꯥꯀꯟꯗ ꯂꯥꯛꯃꯤꯟꯅꯕ ꯅꯨꯄꯤꯗꯨꯅ, "ꯂꯥꯛꯑꯣ, ꯂꯩꯕ ꯂꯣꯏꯔꯦ ꯄꯣꯠ ꯆꯩ, ꯂꯩꯗꯧꯕ ꯌꯥꯝ ꯋꯥꯠꯂꯤ꯫" ꯑꯁꯤ ꯍꯥꯏꯔꯒ ꯆꯤꯡꯗꯨꯅ ꯄꯨꯈ꯭ꯔꯦ꯫ ꯅꯨꯄꯥꯗꯨꯁꯨ ꯍꯥꯏꯐꯦꯠ ꯌꯦꯡꯂꯝꯂꯒ ꯑꯗꯨꯃꯛ ꯆꯠꯈ꯭ꯔꯦ꯫ ꯗꯨꯀꯥꯟ ꯃꯄꯨ ꯑꯗꯨꯅ, "ꯕꯦꯝꯃ, ꯁꯦ, ꯅꯪꯒꯤ ꯄꯣꯠꯇꯣ ꯁꯤꯗ ꯂꯩꯔꯦ꯫" ꯄꯤꯔꯛꯂꯤꯕ ꯄꯣꯠꯇꯨ ꯊꯨꯅ ꯈꯥꯎ ꯑꯗꯨꯗ ꯍꯥꯞꯆꯤꯜꯂꯒ ꯄ꯭ꯔꯞ ꯄ꯭ꯔꯞ ꯄꯩꯁꯥꯗꯨ ꯄꯤꯔꯝꯂꯒ ꯆꯦꯟꯊꯣꯔꯛꯏ꯫ ꯕꯖꯥꯔꯒꯤ ꯑꯆꯤꯟꯕ ꯃꯔꯛꯇꯨꯗ ꯅꯨꯄꯥ ꯑꯗꯨꯅ ꯆꯠꯈꯤꯕ ꯃꯥꯏꯀꯩꯗꯨ ꯌꯦꯡꯗꯨꯅ ꯂꯦꯞꯂꯒ ꯂꯩ꯫ ꯎꯗ꯭ꯔꯦ ꯈꯪꯂꯕꯗꯨ ꯎꯈꯤꯗꯧꯕ ꯃꯥꯟꯕꯒꯨꯝ ꯑꯗꯨꯃꯛ ꯂꯦꯞꯂꯤꯕ ꯈꯣꯡꯐꯝ ꯑꯗꯨ ꯍꯣꯡꯗꯅ ꯌꯦꯡꯗꯨꯅ ꯂꯩꯍꯧꯏ ꯆꯅꯝ꯫